ꯌꯥꯏꯐꯔꯕ ꯀꯣꯔꯧ ꯅꯨꯃꯤꯠ ꯍꯌꯦꯡꯁꯦ ꯅꯕꯦꯝꯕꯔꯒꯤ ꯗꯦꯠ 15, ꯍꯤꯌꯥꯡꯒꯩꯒꯤ ꯊꯥꯅꯤꯜꯅꯤꯀꯣ꯫ ꯑꯩꯈꯣꯏꯒꯤ ꯃꯩꯇꯩꯒꯤ ꯊꯕꯥꯟꯗ ꯍꯥꯏꯔꯒꯅ ꯍꯤꯌꯥꯡꯒꯩꯒꯤ 14ꯅꯤ, 15ꯅꯤ ꯑꯅꯤꯃꯛ ꯑꯣꯏꯕꯀꯣ, 14, 15ꯅꯤ ꯄꯥꯟꯕꯀꯣ꯫ ꯍꯌꯦꯡꯁꯦ ꯊꯥꯅꯤꯜ ꯑꯣꯏꯕ, ꯍꯤꯌꯥꯡꯒꯩꯒꯤ ꯊꯥꯅꯤꯜ ꯑꯣꯏꯕ ꯌꯥꯝꯅ ꯑꯐꯕ ꯅꯨꯃꯤꯠꯅꯤ, ꯃꯇꯤꯛ ꯃꯌꯥꯏ ꯌꯥꯝꯅ ꯀꯟꯕ ꯅꯨꯃꯤꯠꯅꯤꯀꯣ꯫ ꯑꯩꯈꯣꯏꯒꯤ ꯊꯥꯅ ꯅꯤꯜꯅ ꯉꯥꯜꯂꯦꯅ, ꯃꯉꯥꯜ ꯅꯥꯏꯅ ꯉꯥꯜꯂꯦꯅ ꯊꯥꯅꯤꯜ ꯀꯧꯕ ꯍꯥꯏꯇꯥꯔꯦꯅꯦꯀꯣ꯫ ꯐꯨꯜ ꯃꯨꯟ꯫ ꯑꯗꯨꯃꯥꯏꯅ ꯑꯩꯈꯣꯏꯒꯤ ꯍꯌꯦꯡꯁꯦ ꯇꯧꯖꯕ ꯌꯥꯕꯀꯣ꯫ ꯍꯌꯦꯡꯁꯦ ꯑꯗꯨꯝ ꯏꯔꯥꯏ ꯅꯨꯃꯤꯠꯁꯨ ꯑꯣꯏꯕꯀꯣ, ꯏꯔꯥꯏ ꯅꯨꯃꯤꯠꯁꯨ ꯑꯣꯏꯕꯅꯤꯅ ꯌꯥꯝꯅ ꯐꯕ ꯍꯥꯏꯇꯥꯔꯦꯅꯦ꯫ ꯑꯩꯈꯣꯏꯒꯤ ꯂꯟ ꯊꯨꯝ ꯅꯤꯍꯧꯕ, ꯑꯐꯕ ꯅꯤꯍꯧꯕ ꯌꯥꯝꯅ ꯐꯕ ꯍꯥꯏꯇꯥꯔꯦ꯫ ꯏꯔꯥꯏ ꯅꯨꯃꯤꯠꯁꯨ ꯑꯣꯏꯔꯦ, ꯊꯥꯅꯤꯜꯁꯨ ꯑꯣꯏꯔꯦ꯫ ꯑꯗꯨꯅ ꯉꯁꯥꯏꯒꯤ ꯍꯌꯦꯡ ꯑꯩꯅ ꯇꯧꯖꯕ ꯌꯥꯕꯁꯦ, ꯍꯌꯦꯡ ꯉꯟꯇꯥꯅ ꯇꯨꯝꯕ ꯍꯧꯒꯠꯄꯤꯔꯒ ꯑꯩꯈꯣꯏꯒꯤ ꯂꯥꯏ ꯇꯤꯟ ꯐꯖꯅ ꯈꯣꯏꯔꯝꯖꯕ ꯇꯧꯕ ꯌꯥꯔꯦ꯫ ꯑꯗꯨꯒ ꯂꯥꯏꯅꯤꯡꯊꯧ ꯁꯅꯥꯃꯍꯤ, ꯑꯗꯨꯒ ꯏꯃꯣꯏꯅꯨ, ꯑꯗꯨꯒ ꯑꯩꯈꯣꯏꯒꯤ ꯏꯪꯈꯣꯜ ꯀꯣꯟꯕ ꯂꯥꯏ, ꯑꯗꯨꯒ ꯀꯣꯔꯧ ꯏꯄꯥ, ꯑꯗꯨꯃꯥꯏꯅ ꯀꯠꯆꯕ ꯌꯥꯏꯀꯣ꯫ ꯑꯊꯤꯟ ꯄꯣꯠ ꯉꯝꯖꯕ ꯑꯊꯤꯟ ꯄꯣꯠ ꯌꯥꯎꯖꯔꯒꯀꯣ, ꯑꯉꯧꯕꯒꯨꯝꯕ ꯌꯥꯎꯍꯟꯕꯤꯕꯀꯣ, ꯁꯪꯒꯣꯝ, ꯆꯦꯡ, ꯑꯗꯨꯃꯥꯏꯅꯀꯣ꯫ ꯑꯗꯨ ꯂꯥꯏꯅꯤꯡꯊꯧ ꯁꯅꯥꯃꯍꯤꯗꯗꯤ ꯀꯠꯄ ꯌꯥꯕ ꯌꯥꯗꯕ ꯂꯩꯀꯣ꯫ ꯑꯩꯈꯣꯏꯒꯤ ꯉꯁꯥꯏꯒꯤ ꯃꯩ ꯆꯪꯕ ꯌꯥꯏ ꯌꯥꯗꯦ ꯑꯗꯨꯃꯥꯏꯅ ꯂꯩꯕꯅꯤꯅ ꯂꯥꯏꯅꯤꯡꯊꯧ ꯁꯅꯥꯃꯍꯤꯗꯗꯤ ꯂꯐꯣꯏ, ꯆꯦꯡ ꯑꯗꯨꯃꯥꯏꯅꯀꯣ, ꯑꯗꯨꯃꯥꯏꯅ ꯁꯦꯡꯅ ꯀꯠꯄꯤꯕ ꯌꯥꯔꯦ꯫ ꯑꯗꯨꯒ ꯏꯃꯣꯏꯅꯨ, ꯑꯗꯨꯒ ꯏꯪꯈꯣꯜ ꯀꯣꯟꯕ ꯂꯥꯏ, ꯑꯗꯨꯒ ꯀꯣꯔꯧ ꯏꯄꯥ, ꯑꯗꯨꯃꯥꯏꯅꯗꯤ ꯑꯊꯤꯟ ꯄꯣꯠ ꯐꯖꯅ ꯀꯠꯄꯤꯕ ꯌꯥꯔꯦꯀꯣ꯫ ꯑꯗꯨꯒ ꯃꯔꯨ ꯑꯣꯏꯅ ꯍꯌꯦꯡ ꯅꯨꯡꯗꯥꯡꯁꯦ, ꯅꯨꯡꯗꯥꯡ ꯑꯩꯈꯣꯏꯒꯤ ꯅꯨꯃꯤꯠꯅ ꯆꯪꯈ꯭ꯔ ꯃꯇꯨꯡꯗꯒꯤꯗꯤ ꯀꯩꯝꯇ ꯆꯥꯕꯤꯔꯅꯣꯕꯀꯣ꯫ ꯍꯥꯏꯗꯤ ꯑꯩꯈꯣꯏꯅ ꯍꯌꯦꯡ ꯅꯨꯡꯗꯥꯡꯒꯤ ꯆꯥꯛꯇꯤ ꯅꯨꯃꯤꯠ ꯂꯩꯔꯤꯉꯩꯗ ꯆꯥꯕꯤꯔꯣꯕ꯫ ꯑꯗꯨꯒ ꯅꯨꯃꯤꯠꯅ ꯆꯪꯈ꯭ꯔꯒ ꯊꯥ ꯊꯣꯛꯂꯛꯄꯗꯗꯤ ꯀꯩꯝꯇ ꯆꯥꯕꯤꯔꯅꯨ, ꯆꯥꯛꯈꯥꯎ ꯍꯥꯡꯉ ꯂꯩꯕꯤꯔꯣ꯫ ꯑꯗꯨꯒ ꯅꯨꯡꯗꯥꯡ ꯊꯥꯗ ꯑꯊꯤꯟ ꯄꯣꯠ ꯉꯝꯖꯕ ꯀꯠꯄꯤꯌꯣꯕꯀꯣ꯫ ꯆꯦꯡ ꯑꯉꯧꯕ ꯌꯥꯎꯔꯒ, ꯆꯦꯡ, ꯁꯪꯒꯣꯝ, ꯂꯐꯣꯏ, ꯑꯗꯨꯃꯥꯏꯅ ꯆꯤꯅꯤ, ꯑꯗꯨꯃꯥꯏꯅ ꯌꯥꯎꯔꯒꯀꯣ꯫ ꯑꯗꯨꯒ ꯐꯖꯅ ꯂꯥꯏ ꯇꯤꯟ ꯈꯨꯔꯝꯍꯧꯕ ꯌꯥꯏꯀꯣ꯫ ꯑꯗꯨꯒ ꯐꯖꯅ ꯅꯤꯅꯤꯡꯕ ꯑꯐꯕ ꯅꯤꯍꯧꯕ ꯌꯥꯏꯀꯣ꯫ ꯐꯖꯅ ꯊꯃꯣꯏ ꯁꯦꯡꯅ ꯊꯥꯒꯤ, ꯊꯥ ꯂꯩꯔꯦꯕꯀꯣ꯫ ꯊꯥꯒꯤ ꯃꯈꯥꯁꯤꯗ ꯑꯩꯈꯣꯏꯅ ꯂꯩꯔꯒꯅꯦ, ꯊꯥꯁꯦ ꯂꯩꯔꯅꯦꯕꯀꯣ꯫ ꯊꯥ ꯂꯩꯔꯒ ꯊꯥꯒꯤ ꯃꯈꯥꯁꯤꯗ ꯑꯩꯈꯣꯏꯁꯦ ꯂꯩꯔꯦꯕꯀꯣ꯫ ꯊꯥꯒꯤ ꯃꯉꯥꯜꯁꯦ ꯐꯪꯍꯜꯂꯒ ꯊꯥꯁꯤꯅ ꯑꯩꯈꯣꯏꯗ ꯌꯩꯍꯟꯕ ꯍꯥꯏꯇꯥꯔꯦꯅꯦꯀꯣ꯫ ꯑꯩꯈꯣꯏꯅ ꯑꯗꯨꯃꯥꯏꯅ ꯌꯩꯍꯜꯂꯒ ꯊꯥꯒꯤ ꯃꯉꯥꯜꯁꯦ ꯐꯨꯜ ꯃꯥꯒꯤ ꯃꯉꯥꯜ, ꯏꯅꯔꯖꯤ, ꯄꯥꯋꯔꯗꯣ ꯂꯧꯍꯧꯕ ꯍꯥꯏꯇꯥꯔꯦꯅꯦ꯫ ꯁꯤ ꯌꯥꯝꯅ ꯐꯩꯀꯣ꯫ ꯑꯗꯨꯒ ꯍꯌꯦꯡꯁꯤꯁꯨ ꯑꯩꯈꯣꯏꯅ ꯂꯩꯇ ꯂꯥꯏꯔꯕ, ꯇꯣꯜꯂ ꯇꯥꯔ, ꯁꯥ ꯉꯥ, ꯖꯤꯕ ꯄꯥꯟꯕ, ꯑꯩꯈꯣꯏ ꯂꯩꯇ ꯂꯥꯏꯔ, ꯑꯩꯈꯣꯏꯗ ꯇꯣꯟꯕꯀꯣ, relief camp, old age home, children home, ꯑꯗꯨꯃꯥꯏꯅ ꯐꯖꯅ ꯍꯌꯦꯡꯗꯤ ꯀꯠꯊꯣꯛꯄꯤꯕ ꯌꯥꯏꯀꯣ꯫ ꯐꯅꯌꯥꯝ ꯀꯠꯊꯣꯛꯄꯤꯌꯣ ꯍꯌꯦꯡꯗꯤ꯫ ꯑꯣꯖꯥ ꯒꯨꯔꯨ, ꯅꯨꯡꯁꯤꯕ ꯃꯤ, ꯑꯐꯕ ꯃꯤ, ꯂꯣꯏꯅꯃꯛ ꯀꯠꯊꯣꯛꯄ ꯍꯌꯦꯡꯗꯤꯀꯣ꯫ ꯊꯃꯣꯏ ꯁꯦꯡꯅ, ꯊꯃꯣꯏ ꯄꯦꯟꯅ ꯊꯕꯛ ꯇꯧꯕ ꯑꯗꯣ ꯍꯌꯦꯡ ꯇꯧꯊꯣꯛꯄꯤꯌꯨꯀꯣ꯫ ꯑꯐꯕ ꯊꯕꯛ ꯇꯧꯒꯦ ꯍꯥꯏꯇꯥꯔꯒꯁꯨ ꯍꯌꯦꯡꯗꯒꯤ ꯍꯧꯕ ꯌꯥꯝ ꯌꯥꯏꯀꯣ꯫ ꯍꯌꯦꯡꯁꯦ ꯅꯨꯃꯤꯠ ꯌꯥꯝꯅ ꯐꯩ꯫ ꯑꯗꯨꯅ ꯍꯌꯦꯡꯁꯦ ꯑꯩꯈꯣꯏꯅ ꯑꯦꯅꯤ ꯑꯩꯒꯤ ꯊꯕꯛ ꯀꯩꯅꯣꯝ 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 ꯃꯌꯥꯝ ꯇꯧꯒꯗꯕ ꯍꯥꯏꯇꯥꯔꯒꯁꯨ ꯍꯌꯦꯡꯁꯦ ꯂꯣꯏꯅꯃꯛ ꯇꯧꯍꯧꯕ ꯌꯥꯔꯦ꯫ ꯍꯌꯦꯡꯁꯦ ꯅꯨꯃꯤꯠ ꯌꯥꯝꯅ ꯐꯩ꯫ ꯑꯗꯨꯒ ꯂꯥꯏꯗ ꯐꯖꯅ ꯅꯤꯍꯧꯕ ꯍꯥꯏꯇꯥꯔꯦ꯫ ꯑꯍꯥꯎ ꯑꯊꯨꯝꯒ ꯐꯖꯅ ꯌꯥꯎꯔꯒ ꯀꯠꯆꯔꯒꯀꯣ, ꯑꯍꯥꯎ ꯑꯊꯨꯝꯁꯦ ꯐꯖꯅ ꯌꯥꯎꯔꯒ ꯀꯠꯄꯤꯌꯨꯀꯣ꯫ ꯑꯗꯣ ꯐꯖꯅ ꯅꯤꯍꯧꯕ ꯌꯥꯔꯦ꯫ ꯑꯗꯨꯒ ꯏꯁꯥꯅ ꯇꯧꯖꯕ ꯌꯥꯕ ꯈꯔꯗꯀꯣ, ꯆꯦ ꯑꯁꯤ ꯑꯩꯒꯤꯗꯤ ꯆꯥꯎꯔꯦ, ꯑꯦꯛꯖꯥꯝꯄꯜ ꯄꯤꯒꯦꯅ ꯆꯦ ꯑꯃ ꯂꯧꯔꯒꯅꯦꯀꯣ, ꯑꯗꯨꯝ ꯊꯥꯒꯠꯆꯔꯤ ꯇꯥꯏꯕꯪ ꯄꯥꯟꯕ ꯁꯦꯝꯕꯤꯕ ꯃꯄꯨꯀꯣ, ꯑꯩꯈꯣꯏꯒꯤ ꯃꯄꯨꯅꯤꯅꯀꯣ, ꯑꯗꯣ ꯑꯩꯈꯣꯏꯒꯤ ꯃꯩꯇꯩ, ꯍꯤꯟꯗꯨ, ꯈ꯭ꯔꯤꯁꯇꯤꯌꯥꯟ, ꯃꯨꯁꯂꯤꯝ ꯑꯗꯨꯒꯨꯝꯕ ꯑꯗꯨꯝ ꯂꯣꯏꯅꯃꯛ ꯃꯄꯨ ꯍꯥꯏꯔꯒ ꯑꯗꯨꯝ ꯌꯥꯔꯦ꯫ ꯑꯗꯣ ꯑꯩ ꯑꯩꯒꯤ ꯂꯥꯏ ꯑꯗꯨꯝ ꯄꯟꯕꯤꯔꯁꯨ ꯌꯥꯔꯦ꯫ ꯑꯗꯣ ꯑꯗꯨꯝ ꯇꯥꯏꯕꯪ ꯄꯥꯟꯕ ꯁꯦꯝꯕꯤꯕ ꯃꯄꯨ ꯍꯥꯏꯗꯤꯀꯣ, ꯍꯥꯏꯗꯤ ꯑꯩꯈꯣꯏꯒꯤ ꯇꯥꯏꯕꯪ ꯄꯥꯟꯁꯦ ꯁꯦꯝꯕꯤꯔꯤꯕ ꯃꯄꯨꯀꯣ, ꯑꯩꯈꯣꯏꯒꯤ ꯁꯪꯁꯥꯔꯁꯦ ꯁꯦꯝꯃꯤꯕ ꯃꯄꯨꯁꯦ, ꯑꯗꯨꯗ ꯊꯥꯒꯠꯆꯔꯤ꯫ ꯁꯤ ꯃꯊꯛꯀꯤ ꯏꯁꯤꯗꯤ ꯏꯔꯣꯏꯀꯣ, ꯃꯊꯛꯀꯤꯁꯤꯗꯤ ꯑꯩꯅ ꯁꯨꯝ ꯏꯕꯩ ꯋꯥꯅꯤꯀꯣ꯫ ꯁꯤꯗꯒꯤ ꯍꯧꯔꯒ ꯊꯥꯒꯠꯆꯔꯤ, ꯇꯥꯏꯕꯪ ꯄꯥꯟꯕ ꯁꯦꯝꯕꯤꯕ ꯃꯄꯨ ꯍꯥꯏꯔꯒ ꯑꯩꯅ ꯅꯤꯡꯅꯤꯡꯕ ꯑꯃꯈꯛꯇꯪꯀꯣ, ꯑꯩ ꯄꯩꯁꯥ ꯄꯥꯏꯔꯦ, ꯑꯩ ꯊꯕꯛ ꯑꯃ ꯇꯧꯔꯦꯀꯣ, ꯑꯩꯅ ꯐꯖꯅ ꯉꯥꯏꯗꯨꯅ ꯂꯩꯕ ꯊꯕꯛ ꯑꯣꯏꯇꯥꯔꯒꯗꯤ ꯁꯨꯃꯥꯏꯅ ꯐꯖꯅ ꯏꯕꯤꯌꯣꯕꯀꯣ꯫ ꯁꯤ ꯍꯦꯛꯇ ꯏꯔꯒ ꯇꯧꯅꯤ ꯐꯪꯅꯤ ꯍꯥꯏꯕ ꯋꯥ ꯅꯠꯇꯦꯀꯣ꯫ ꯁꯤ ꯏꯔꯒ ꯑꯩꯈꯣꯏ ꯊꯕꯛ ꯁꯨꯗꯕ ꯌꯥꯔꯣꯏ, ꯊꯕꯛ ꯇꯧꯗꯕ ꯌꯥꯔꯣꯏ, ꯍꯣꯠꯅꯗꯕ ꯌꯥꯔꯣꯏ, ꯑꯩꯈꯣꯏ ꯆꯦꯟ ꯆꯣꯡ ꯇꯧꯗꯕ ꯌꯥꯔꯣꯏꯀꯣ꯫ ꯂꯥꯏꯗ ꯍꯥꯏꯖꯕꯒꯤ ꯋꯥꯅꯤꯗ, ꯍꯥꯏꯖꯕ ꯅꯨꯃꯤꯠꯁꯦ ꯍꯌꯦꯡꯁꯦ ꯌꯥꯝꯅ ꯐꯕ, ꯍꯥꯏꯖꯕꯒꯤ ꯅꯨꯃꯤꯠꯁꯦ꯫ ꯑꯗꯨꯅ ꯍꯌꯦꯡ ꯇꯧꯕꯤꯍꯧ ꯍꯥꯏꯕ꯫ ꯑꯩꯉꯣꯟꯗ ꯄꯣꯁꯤꯕꯜ ꯑꯣꯏꯒꯗꯕ ꯊꯕꯛꯁꯦ ꯑꯣꯏꯅ ꯇꯧꯖꯦꯕꯀꯣ꯫ ꯑꯩ ꯁꯜꯃꯥꯟ ꯈꯥꯟ ꯄꯥꯝꯃꯦ, ꯑꯩ ꯁꯥꯔꯨꯈ ꯈꯥꯟ ꯄꯥꯝꯃꯦ, ꯑꯩ MLA ꯑꯣꯏꯔꯦ, ꯑꯣꯐꯤꯁꯥꯔ ꯑꯣꯏꯔꯦ, ꯑꯗꯨꯗꯤ ꯌꯥꯔꯣꯏꯀꯣ꯫ ꯑꯩꯅ ꯅꯤꯡꯖꯔꯒ ꯉꯥꯏꯕ ꯂꯩꯔꯕ ꯊꯕꯛꯇ, ꯑꯩꯅ ꯌꯥꯒꯗꯕ, ꯑꯣꯏꯊꯣꯛꯀꯗꯕ ꯊꯕꯛꯇ ꯑꯗꯨꯃꯥꯏꯅ ꯊꯥꯒꯠꯆꯔꯤ ꯇꯥꯏꯕꯪ ꯄꯥꯟꯕ ꯁꯦꯝꯕꯤꯕ ꯃꯄꯨ ꯍꯥꯏꯔꯒ ꯑꯩ ꯄꯩꯁꯥ ꯄꯥꯏꯔꯦ, ꯅꯠꯇ꯭ꯔꯒ ꯑꯩ ꯊꯕꯛ ꯇꯧꯔꯦ, ꯑꯩ ꯍꯛꯆꯥꯡꯁꯦ ꯅꯥꯕ ꯐꯔꯦꯅ ꯑꯗꯨꯃꯥꯏꯅꯅꯦ ꯊꯃꯣꯏ ꯁꯦꯡꯅ ꯑꯗꯨꯃꯥꯏꯅ ꯏꯕꯤꯌꯣꯕ꯫ ꯑꯗꯨꯝ ꯂꯥꯏ ꯇꯤꯟ ꯈꯣꯏꯔꯝꯕ ꯂꯣꯏꯔꯅꯤ, ꯑꯗꯨꯒ ꯑꯗꯨꯝ ꯑꯩꯅ ꯊꯃꯣꯏ ꯁꯦꯡꯅ ꯏꯕꯤꯔꯣ ꯑꯩꯒꯤ ꯀꯥꯗꯀꯣ꯫ ꯑꯗꯨꯒ ꯅꯥꯟꯅꯅꯦ ꯑꯩ ꯑꯗꯨꯝ ꯁꯨꯃꯥꯏꯅ ꯊꯨꯞꯆꯟꯕꯤꯔꯣꯕꯀꯣ, ꯑꯩ ꯑꯗꯨꯝ ꯁꯨꯃꯥꯏꯅ ꯑꯃ, ꯑꯗꯨꯝ ꯑꯍꯨꯝꯂꯛꯒꯨꯝꯕ ꯊꯨꯞꯄ ꯌꯥꯔꯦꯀꯣ, ꯑꯍꯨꯝꯂꯛ, ꯑꯅꯤ, ꯑꯍꯨꯝ, ꯑꯩ ꯑꯗꯨꯝ ꯍꯥꯏꯅ ꯊꯨꯞꯄꯤꯔꯦꯅꯀꯣ꯫ ꯊꯨꯞꯄꯤꯔꯒ ꯀꯩꯗꯧꯕ ꯌꯥꯏ? ꯑꯩꯅ ꯑꯩꯒꯤ ꯐꯃꯨꯡꯒꯤ ꯃꯈꯥꯗꯀꯣ, ꯐꯃꯨꯡꯒꯤ ꯃꯣꯟꯒꯤ ꯃꯈꯥꯗ, ꯐꯃꯨꯡꯒꯤ ꯃꯈꯥꯗ ꯑꯗꯨꯃꯥꯏꯅ ꯊꯝꯈ꯭ꯔꯁꯨ ꯌꯥꯔꯦ꯫ ꯑꯗꯨꯒ ꯃꯣꯕꯥꯏꯜ ꯐꯣꯟꯒꯤ ꯀꯕꯔ ꯃꯅꯤꯡꯗ ꯑꯗꯨꯝ ꯍꯥꯞꯄ ꯂꯩꯔꯁꯨ ꯌꯥꯔꯦ꯫ ꯑꯗꯨ ꯐꯃꯨꯡ ꯃꯈꯥ ꯊꯝꯈ꯭ꯔꯁꯨ ꯌꯥꯔꯦ꯫ ꯑꯗꯨꯃꯥꯏꯅ ꯊꯝꯃꯒꯅꯦ, ꯑꯗꯨꯝ ꯑꯩꯉꯣꯟꯗ ꯁꯨꯝ ꯅꯤꯡꯖꯈꯤꯕ ꯍꯥꯏꯇꯥꯔꯦ, ꯑꯩꯉꯣꯟꯗ ꯊꯃꯣꯏ ꯁꯦꯡꯅ ꯑꯩꯉꯣꯟꯗ ꯏꯅꯔꯖꯤ ꯃꯌꯥꯝ ꯂꯣꯏ ꯆꯤꯡꯁꯤꯜꯂꯒ, ꯁꯤ ꯇꯧꯔꯒ ꯍꯦꯛꯇ ꯐꯪꯒꯅꯤ, ꯑꯩ ꯃꯔꯨꯞ ꯐꯥꯎꯔꯅꯤ, ꯑꯩ ꯃꯔꯨꯞ ꯐꯥꯎꯔꯦ ꯀꯥꯏꯅꯀꯣ, ꯑꯗꯨꯅ ꯄꯪꯇꯧ ꯇꯧꯕꯤꯕ ꯅꯠꯇꯕꯀꯣ, ꯊꯃꯣꯏ ꯁꯦꯡꯅ ꯅꯤꯡꯖꯔꯒ ꯑꯗꯨꯃꯥꯏꯅ ꯇꯧꯕꯤꯌꯣꯕꯀꯣ, ꯐꯩ꯫ ꯑꯗꯨꯒ ꯑꯩꯈꯣꯏꯒꯤ ꯐꯖꯅ ꯍꯌꯦꯡꯗꯤ ꯃꯁꯥ ꯃꯎꯒ ꯅꯥꯟꯅꯀꯣ, ꯊꯃꯣꯏ ꯁꯦꯡꯅ ꯃꯥꯏ ꯄꯥꯛꯅ ꯂꯩꯕꯤꯌꯣ꯫ ꯍꯌꯦꯡꯗꯤ ꯅꯨꯃꯤꯠ ꯌꯥꯝꯅ ꯐꯩ꯫ ꯑꯗꯨꯅ ꯂꯥꯏ ꯇꯤꯟ ꯅꯤꯡꯕ, ꯅꯨꯡꯇꯤꯒꯤ ꯂꯥꯏ ꯅꯤꯡꯒꯗꯕꯅꯤꯀꯣ꯫ ꯑꯗꯨ ꯅꯨꯡꯇꯤꯒꯤ ꯊꯕꯛ ꯇꯧꯒꯗꯕꯅꯤ꯫ ꯑꯗꯨꯒ ꯍꯌꯦꯡꯒꯤ ꯑꯣꯏꯅ ꯁꯤꯒꯤ ꯑꯐꯕ ꯊꯕꯛꯁꯦ ꯇꯧꯕꯤꯍꯧꯀꯣ꯫ ꯏꯁꯥꯒꯤ ꯂꯥꯏꯐꯇ ꯑꯌꯦꯠ ꯑꯄꯟ ꯂꯩꯕꯗ ꯗꯁꯥ ꯂꯃꯟ ꯄꯥꯡꯗꯕ, ꯃꯤꯒꯤ ꯃꯤꯅꯨ ꯆꯪꯕ, ꯃꯀꯣꯛ ꯃꯩꯒꯤ ꯃꯇꯨꯡ ꯏꯟꯅ ꯀꯔꯤ ꯀꯔꯤ ꯂꯩ, ꯀꯔꯤ ꯇꯧꯔꯗꯤ ꯆꯥꯟꯅꯅꯤ, ꯀꯃꯥꯏꯅ ꯇꯧꯔꯗꯤ ꯑꯩꯒꯤ ꯄꯨꯟꯁꯤꯁꯦ ꯍꯦꯟꯅ ꯐꯔꯛꯀꯅꯤ, ꯑꯁꯤꯅꯆꯤꯡꯕ ꯈꯪꯕꯤꯅꯤꯡ ꯇꯥꯔꯒꯗꯤ ꯄꯤꯖꯔꯤꯕ ꯋꯥꯠꯁꯑꯦꯞ ꯅꯝꯕꯔꯁꯤꯗ ꯃꯦꯁꯦꯖ ꯊꯥꯕꯤꯔꯛꯎꯀꯣ꯫ Thank you.